Hello, my YouTube family, Manipuri Homemaker channel ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯃꯦꯔꯥꯃꯦꯁꯀꯤ ꯆꯥꯛꯂꯨꯛ ꯐꯖꯕ ꯑꯃ ꯎꯠꯆꯔꯛꯀꯦ꯫ ꯌꯥꯝꯅꯁꯨ ꯍꯥꯎꯕ, ꯌꯥꯝꯅꯁꯨ ꯂꯥꯏꯕ, ꯀꯨꯏꯅꯁꯨ ꯊꯣꯡꯕꯗ ꯆꯪꯗꯕꯀꯣ꯫ ꯑꯗꯣ ꯃꯥꯏꯔꯦꯟꯁꯦ ꯈꯥꯏꯍꯜꯂꯛꯀꯦ꯫ ꯑꯩꯈꯣꯏꯒꯤꯗꯤ ꯅꯨꯄꯤꯅ ꯈꯥꯏꯕ ꯐꯠꯇꯦ, ꯅꯨꯄꯥꯅ ꯈꯥꯏꯗꯧꯅꯦ ꯍꯥꯏꯕ ꯑꯃ ꯂꯩꯗꯅꯀꯣ꯫ ꯑꯗꯨꯅ ꯅꯨꯄꯥꯗꯣ ꯑꯩꯅ ꯈꯥꯏꯍꯜꯂꯨꯔꯦ꯫ ꯇꯪꯈꯥꯏ ꯑꯃꯇꯪꯅꯦ ꯊꯣꯡꯖꯗꯣꯏꯁꯦ꯫ ꯃꯤ ꯌꯥꯝꯗꯕꯅꯤꯅ ꯈꯤꯇꯪꯅ ꯑꯗꯨꯝ ꯀꯣꯟꯅꯩ꯫ ꯑꯗꯣ ꯃꯥꯏꯔꯦꯟꯁꯦ ꯑꯩꯈꯣꯏꯒꯤ ꯃꯀꯨꯁꯨ ꯈꯣꯛꯑꯔꯣꯏ꯫ ꯃꯥꯒꯤ ꯃꯀꯨꯁꯦ ꯌꯥꯝꯅꯁꯨ ꯂꯤꯕꯁꯨ ꯅꯠꯇꯦ, ꯌꯥꯝ ꯀꯟꯅ ꯅꯧꯕꯁꯨ ꯅꯠꯇꯦ, ꯑꯗꯨꯝ ꯆꯥꯕ ꯌꯥꯕ ꯌꯥꯝꯅ ꯍꯥꯎꯕ ꯃꯇꯥꯡꯗꯨꯅꯤꯀꯣ꯫ ꯑꯩꯈꯣꯏꯒꯤ ꯃꯥꯏꯔꯦꯟꯁꯦ ꯊꯣꯡꯕ ꯀꯥꯟꯗ ꯅꯧꯗ ꯅꯧꯃꯜꯂꯁꯨ ꯃꯍꯥꯎꯗꯣ ꯋꯥꯠꯄꯅꯦꯕ꯫ ꯆꯝꯐꯨꯠꯀꯨꯝꯕꯗ ꯆꯥꯕꯗ ꯍꯥꯎꯕꯩ ꯋꯥꯅꯤ꯫ ꯑꯗꯣ ꯃꯥꯏꯔꯦꯟꯁꯦ ꯌꯥꯝꯅꯁꯨ ꯍꯥꯎꯗꯧ ꯃꯥꯜꯂꯦ꯫ ꯈꯥꯏꯕ ꯀꯥꯟꯗ ꯑꯩꯈꯣꯏꯒꯤ ꯆꯦꯠ ꯆꯦꯠ ꯂꯥꯎꯋꯦꯕꯀꯣ꯫ ꯈꯥꯏꯕ ꯀꯥꯟꯗ ꯑꯗꯨꯝ ꯈꯪꯕꯅꯦ ꯑꯩꯈꯣꯏꯒꯤ ꯃꯥꯏꯔꯦꯟꯁꯦ ꯍꯥꯎꯗꯧꯕ ꯃꯥꯜꯂꯤ ꯃꯥꯟꯗꯦꯁꯦ꯫ ꯑꯗꯣ ꯑꯩꯗꯤ ꯁꯨꯃꯥꯏꯅ ꯃꯀꯨ ꯌꯥꯎꯔ ꯊꯣꯡꯕꯁꯦ ꯌꯥꯝ ꯄꯥꯝꯖꯩꯌꯦ꯫ ꯑꯗꯣ ꯂꯣꯏꯔꯦ ꯍꯧꯖꯤꯛ꯫ ꯑꯗꯣ ꯁꯣꯏꯕꯨꯝ ꯈꯔ ꯊꯥꯛꯁꯦ꯫ ꯁꯣꯏꯕꯨꯝꯁꯦ ꯃꯃꯥꯡꯗ ꯑꯩꯅ ꯁꯣꯏꯕꯨꯝ ꯁꯦꯝꯕꯒꯤ, ꯃꯃꯥꯡ ꯆꯍꯤꯗ ꯁꯦꯝꯕ ꯁꯣꯏꯕꯨꯝꯗꯨꯅꯤꯀꯣ ꯁꯤꯁꯦ ꯑꯩꯅ ꯁꯦꯝꯕꯗꯣ꯫ ꯑꯗꯨꯅ ꯉꯥꯛ ꯂꯩꯇꯅ ꯍꯥꯡꯗꯣꯛꯑꯒ ꯁꯨꯝ ꯂꯧꯕꯗ ꯅꯨꯡꯁꯤꯠ ꯅꯨꯡꯁꯥ ꯆꯪꯕꯗꯀꯣ, ꯃꯥꯒꯤ ꯃꯆꯨꯁꯦ ꯃꯨꯁꯨꯛ ꯃꯨꯁꯜꯂꯛꯑꯕꯅꯦ꯫ ꯑꯗꯨꯒ ꯃꯍꯥꯎꯗꯤ ꯑꯗꯨꯝ ꯍꯥꯎꯋꯦ꯫ ꯑꯩꯈꯣꯏꯒꯤ ꯁꯣꯏꯕꯨꯝ ꯃꯅꯝꯒ ꯌꯥꯝ ꯐꯖꯅ ꯅꯝꯃꯦꯕ ꯑꯗꯨꯝ꯫ ꯑꯗꯣ ꯊꯨꯝ ꯈꯤꯇꯪ ꯍꯥꯞꯄꯒ ꯉꯥꯛꯇꯪ ꯇꯤꯡꯉ ꯊꯝꯒꯦꯀꯣ, ꯃꯔꯣꯏ ꯃꯄꯥꯡ ꯁꯦꯝꯃꯤꯉꯩ ꯈꯣꯠꯂꯤꯉꯩꯗꯨꯗ ꯉꯥꯛꯇꯪ ꯑꯩꯈꯣꯏꯒꯤ ꯃꯥꯒꯤ ꯑꯁꯤꯟꯕꯗꯣ ꯂꯧꯊꯣꯛꯅꯅꯕ꯫ ꯑꯗꯨꯒ ꯐꯖꯅ ꯆꯥꯝꯊꯣꯛꯑꯒꯦ ꯉꯥꯏꯍꯥꯛ ꯇꯤꯡꯉꯒ꯫ ꯑꯗꯣ ꯁꯣꯏꯕꯨꯝ ꯍꯟꯗꯛꯀꯤ ꯌꯥꯝ ꯉꯟꯅ ꯁꯦꯝꯃꯦ꯫ ꯑꯩꯈꯣꯏ ꯑꯩꯒꯤ ꯚꯤꯗꯤꯑꯣꯗꯣ ꯌꯦꯡꯉꯒ ꯁꯣꯏꯕꯨꯝ ꯁꯦꯝꯃꯦ, ꯌꯥꯝꯅ ꯍꯥꯎꯋꯦ, ꯇꯥꯏ ꯈꯣꯠꯂꯦꯅꯒ ꯍꯥꯏꯔꯛꯑꯦ꯫ ꯌꯥꯝ ꯅꯨꯡꯉꯥꯏ ꯑꯗꯨꯃꯥꯏꯅ ꯍꯥꯏꯕꯤꯔꯛꯄꯗꯣ꯫ ꯑꯗꯣ ꯁꯣꯏꯕꯨꯝꯒ ꯑꯩꯈꯣꯏꯒꯤ ꯃꯥꯏꯔꯦꯟꯁꯤꯒ ꯊꯥꯛꯀꯗꯕꯗ ꯌꯥꯝꯅ ꯍꯥꯎꯒꯗꯕ ꯃꯌꯥꯡꯇꯣꯟ ꯂꯩꯖꯔꯦ꯫ ꯃꯔꯣꯏ ꯃꯄꯥꯡ ꯂꯣꯏꯅꯃꯛ ꯔꯦꯗꯤꯗ ꯂꯩꯖꯔꯦꯀꯣ꯫ ꯑꯗꯣ ꯁꯤꯡ ꯈꯤꯇꯪ ꯑꯃꯅꯦ, ꯑꯗꯨꯗꯒꯤꯗꯤ ꯆꯅꯝ ꯈꯤꯇꯪ ꯑꯃꯅꯦ ꯁꯨꯗꯣꯛꯀꯦ꯫ ꯃꯔꯣꯏ ꯃꯄꯥꯡꯁꯨ ꯁꯦꯝꯕ ꯁꯥꯕ ꯁꯣꯏꯕ ꯂꯣꯏ ꯂꯣꯏꯁꯤꯜꯂꯛꯑꯦ꯫ ꯑꯗꯨꯅ ꯁꯣꯏꯕꯨꯝꯁꯦ ꯑꯃꯨꯛꯇꯪ ꯐꯖꯅ ꯆꯥꯝꯊꯣꯛꯑꯒ ꯒ꯭ꯌꯥꯁ ꯑꯣꯟ ꯇꯧꯔꯒ ꯈꯥꯡꯁꯦ ꯊꯥꯡꯒꯠꯂꯁꯤꯀꯣ꯫ ꯑꯗꯣ ꯑꯆꯥꯊꯥꯎ ꯈꯔ ꯍꯩꯔꯒꯦ, ꯅꯝꯒꯗꯕ ꯌꯥꯒꯗꯕ ꯆꯥꯡꯗ꯫ ꯑꯗꯣ ꯑꯩꯗꯤ ꯑꯆꯥꯊꯥꯎꯁꯦ ꯉꯥꯛ ꯁꯤꯖꯤꯟꯅꯩꯌꯦ꯫ ꯑꯩꯈꯣꯏꯒꯤ ꯔꯤꯐꯥꯏꯟ ꯑꯣꯏꯜꯗꯣ ꯃꯥꯒꯤ ꯑꯩꯈꯣꯏꯒꯤ ꯍꯛꯆꯥꯡꯗ ꯀꯥꯟꯅꯒꯗꯕ ꯂꯣꯏꯅ ꯁꯨꯡꯗꯣꯛꯈ꯭ꯔꯒ ꯀꯩꯝꯇ ꯀꯥꯟꯅꯗ꯭ꯔꯕꯅꯤꯀꯣ꯫ ꯑꯗꯨꯅ ꯌꯥꯔꯤꯈꯩ ꯏꯟꯖꯤꯟ ꯊꯥꯎ, ꯑꯩꯈꯣꯏꯒꯤ ꯍꯪꯒꯥꯝ ꯊꯥꯎ ꯑꯁꯦꯡꯕ ꯁꯨꯡꯖꯕ ꯑꯣꯏꯔꯒꯁꯨ ꯌꯥꯝ ꯐꯩ, ꯑꯗꯨ ꯑꯣꯏꯅ ꯆꯥꯕꯤꯌꯨ꯫ ꯊꯥꯎꯁꯦ ꯍꯦꯛ ꯃꯨꯜꯂꯛꯄꯒ ꯇꯦꯖꯄꯇꯥ ꯈꯤꯇꯪ ꯉꯧꯁꯜꯂꯦ, ꯑꯅꯤꯈꯛ, ꯑꯗꯨꯗꯒꯤ ꯖꯤꯔꯥ ꯃꯄꯨꯝ ꯈꯔ ꯑꯃꯅꯦ, ꯑꯗꯨꯗꯒꯤ ꯇꯤꯜꯍꯧ ꯑꯁꯣꯏꯕꯗꯨꯅꯦ ꯂꯣꯏꯅ ꯍꯥꯞꯆꯜꯂꯦ꯫ ꯑꯩꯈꯣꯏꯒꯤ ꯇꯦꯖꯄꯇꯥꯅꯦ, ꯖꯤꯔꯥꯗꯨꯅꯦ ꯍꯥꯏꯐꯦꯠ ꯃꯆꯨ ꯑꯣꯜꯂꯛꯑꯒ ꯇꯤꯜꯍꯧꯁꯦ ꯍꯥꯞꯄꯤꯅꯤꯀꯣ꯫ ꯉꯁꯥꯏꯒꯤ ꯚꯤꯗꯤꯑꯣꯁꯦ ꯌꯥꯝꯅ ꯁꯥꯡꯉꯅꯦꯅ ꯂꯣꯏꯅ ꯁꯝꯖꯜꯂꯕꯅꯦ꯫ ꯑꯗꯨꯒꯤ ꯇꯤꯜꯍꯧꯁꯦ ꯑꯃꯨꯛ ꯍꯥꯏꯐꯦꯠ ꯃꯨꯟꯕ ꯍꯧꯔꯛꯑꯒ ꯉꯁꯥꯏꯒꯤ ꯁꯤꯡꯅꯦ ꯆꯅꯝꯅꯦ ꯑꯁꯨꯕꯗꯣ ꯑꯃꯨꯛ ꯍꯥꯞꯆꯤꯜꯂꯁꯦꯕ꯫ ꯑꯗꯨꯅ ꯊꯥꯎ ꯉꯧꯕ ꯃꯇꯝꯗ ꯃꯔꯣꯏ ꯃꯄꯥꯡꯁꯦ ꯐꯖꯅ ꯃꯨꯜꯍꯟꯕꯤꯕ꯫ ꯑꯗꯨꯅ ꯊꯥꯎ ꯉꯧꯕꯗ ꯑꯩꯈꯣꯏꯒꯤ ꯐꯖꯅ ꯅꯤꯌꯣꯝ ꯆꯨꯝꯅ ꯉꯧꯈ꯭ꯔꯒꯗꯤ ꯍꯤꯟꯖꯥꯡꯁꯦ ꯑꯗꯨꯝ ꯍꯥꯎꯕꯅꯤꯀꯣ꯫ ꯑꯗꯩ ꯅꯥꯀꯨꯞꯄꯤꯅꯦ, ꯅꯄꯥꯛꯄꯤꯅꯦ, ꯑꯗꯨꯗꯒꯤꯗꯤ ꯑꯋꯥ ꯐꯗꯤꯒꯣꯝꯁꯨ ꯌꯥꯎꯔꯦ, ꯂꯣꯏꯅꯃꯛ ꯈꯔ ꯈꯔ ꯂꯣꯏ ꯍꯥꯞꯆꯤꯜꯂꯦꯀꯣ꯫ ꯑꯗꯨꯅ ꯁꯨꯃꯥꯏꯅ ꯆꯣꯡꯊꯣꯔꯛꯇꯅꯕ ꯀꯨꯞꯁꯜꯂꯒ ꯉꯥꯛꯇꯪ ꯉꯧꯕꯤꯔꯁꯤ꯫ ꯑꯗꯣ ꯁꯨꯃꯥꯏꯅ ꯀꯨꯞꯁꯟꯕꯁꯦ ꯀꯩꯅꯣꯁꯨ ꯇꯧꯕꯅꯦꯕ, ꯑꯩꯈꯣꯏꯒꯤ ꯁꯠ ꯂꯥꯎꯅ ꯄꯠꯊꯕꯗꯣ꯫ ꯑꯗꯣ ꯃꯔꯣꯏ ꯃꯄꯥꯡꯁꯦ ꯍꯥꯏꯐꯦꯠ ꯉꯧꯔꯕ ꯃꯇꯨꯡꯗ ꯃꯔꯨ ꯃꯔꯥꯡꯁꯦ ꯈꯔ ꯊꯥꯛꯑꯁꯤꯀꯣ꯫ ꯑꯗꯣ ꯃꯔꯨ ꯃꯔꯥꯡ ꯁ꯭ꯄꯨꯟ ꯑꯃꯐꯥꯎ ꯐꯥꯗꯦ꯫ ꯑꯗꯒꯤ ꯖꯤꯔꯥ ꯄꯥꯎꯗꯔꯗꯣ ꯈꯔ ꯑꯃꯅꯦ, ꯃꯣꯔꯣꯛ ꯃꯆꯨ ꯌꯥꯒꯗꯕ ꯅꯝꯒꯗꯕ ꯆꯥꯡꯗ ꯈꯔ ꯈꯔ ꯂꯣꯏ ꯊꯥꯛꯑꯦꯀꯣ, ꯁ꯭ꯄꯨꯟ ꯑꯃꯃꯝ ꯐꯥꯕꯥꯠꯇꯕ ꯆꯥꯡꯗ꯫ ꯑꯗꯣ ꯁꯨꯃꯥꯏꯅ ꯊꯥꯎ ꯉꯧꯔꯤꯉꯩꯗ ꯑꯩꯈꯣꯏꯒꯤ ꯃꯣꯔꯣꯛ ꯄꯥꯎꯗꯔ ꯃꯆꯨ ꯀꯩꯀꯥ ꯍꯥꯞꯄꯁꯦ ꯍꯤꯟꯖꯥꯡ ꯃꯆꯨ ꯌꯥꯝ ꯐꯖꯕꯅꯤꯀꯣ꯫ ꯑꯩꯈꯣꯏ ꯀꯣꯟꯅ ꯊꯛꯄꯒ ꯃꯥꯟꯅꯗꯕꯅꯦꯕ꯫ ꯑꯗꯣ ꯉꯁꯥꯏꯒꯤ ꯆꯥꯝꯊꯣꯛꯑꯕ ꯁꯣꯏꯕꯨꯝꯗꯣ ꯑꯗꯨ ꯑꯃꯨꯛ ꯍꯥꯞꯆꯤꯜꯂꯒꯦ꯫ ꯑꯗꯣ ꯁꯣꯏꯕꯨꯝ ꯁꯦꯝꯕꯁꯦ ꯑꯗꯨꯝ ꯋꯥꯕꯖꯥꯠꯅꯤꯗ, ꯑꯩꯈꯣꯏꯒꯤ ꯁꯣꯏꯕꯨꯝ ꯌꯥꯝ ꯇꯥꯡꯉꯤꯗꯅꯀꯣ꯫ ꯎꯁꯣꯏꯗꯣ ꯁꯣꯏꯔꯀꯥꯟꯗ ꯁꯣꯏꯕꯨꯝ ꯁꯦꯝꯃꯀꯥꯟꯗꯁꯨ ꯈꯤꯇꯪꯈꯛ ꯉꯥꯏꯈꯤꯕ ꯍꯦꯛꯇ꯫ ꯃꯥꯏꯔꯦꯟ ꯑꯃꯨꯛ ꯍꯥꯞꯆꯤꯜꯂꯁꯦ, ꯁꯣꯏꯕꯨꯝꯁꯦ ꯉꯥꯏꯍꯥꯛ ꯉꯧꯕꯤꯔ ꯃꯇꯨꯡꯗ꯫ ꯑꯗꯣ ꯑꯩꯗꯤ ꯁꯨꯃꯥꯏꯅ ꯃꯀꯨ ꯌꯥꯎꯔꯒ ꯊꯣꯡꯕꯁꯦ ꯌꯥꯝ ꯄꯥꯝꯖꯩ, ꯌꯥꯝꯅꯁꯨ ꯍꯥꯎꯖꯩ ꯌꯦꯡꯉꯣ꯫ ꯆꯥꯕ ꯀꯥꯟꯗ ꯑꯩꯈꯣꯏꯒꯤ ꯃꯥꯒꯤ ꯃꯊꯛ ꯊꯪꯕ ꯃꯀꯨꯁꯦ ꯑꯩꯈꯣꯏꯒꯤ ꯈꯤꯇꯪ ꯀꯟꯇꯛ ꯀꯟꯇꯛꯀ ꯇꯧꯕꯗꯣ꯫ ꯑꯗꯨꯝ ꯃꯥꯒꯤ ꯃꯥꯒꯤ ꯑꯄꯥꯝꯕ ꯍꯥꯏꯗꯨꯅꯤ꯫ ꯑꯩꯈꯣꯏꯒꯤ ꯃꯥꯏꯔꯦꯟ ꯊꯣꯡꯕꯁꯦ ꯂꯣꯏꯅ ꯇꯣꯏꯅ ꯑꯩꯈꯣꯏꯒꯤ ꯐ꯭ꯔꯞ ꯐ꯭ꯔꯞ ꯂꯥꯎꯒꯩ ꯇꯣꯏꯅ ꯊꯣꯡꯉꯒ ꯄꯥꯝꯖꯕꯁꯨ ꯂꯩꯔꯝꯕ ꯌꯥꯏꯀꯣ꯫ ꯑꯩꯗꯤ ꯌꯥꯝ ꯀꯟꯅ ꯇꯣꯏꯍꯜꯂꯣꯏꯗꯣꯏꯅꯦ꯫ ꯑꯗꯣ ꯈꯤꯇꯪ ꯊꯨꯅ ꯃꯨꯟꯖꯟꯅꯕ ꯊꯨꯝꯁꯦ ꯌꯥꯒꯗꯕ ꯆꯥꯡꯗ ꯍꯥꯞꯆꯤꯜꯂꯒꯦ꯫ ꯑꯗꯣ ꯁꯨꯃꯥꯏꯅ ꯑꯩꯈꯣꯏꯒꯤ ꯊꯨꯝ ꯍꯥꯟꯅ ꯍꯥꯞꯆꯤꯟꯕꯁꯦ ꯌꯥꯝ ꯊꯨꯅ ꯃꯨꯜꯍꯟꯕꯅꯦ, ꯄꯠꯊꯍꯟꯕꯅꯦꯕ꯫ ꯐꯖꯅ ꯑꯃꯨꯛꯇꯪ ꯑꯣꯠꯈꯥꯏꯕꯤꯔꯒ ꯃꯈꯨꯝ ꯈꯨꯝꯖꯤꯜꯂꯒ ꯊꯝꯃꯁꯤꯀꯣ꯫ ꯑꯩꯈꯣꯏꯒꯤ ꯃꯈꯨꯝ ꯈꯨꯝꯖꯤꯜꯂꯗꯤ ꯌꯥꯝ ꯊꯨꯅꯁꯨ ꯄꯠꯊꯔꯒ ꯃꯨꯟꯕꯅꯦꯕ꯫ ꯑꯗꯨꯗꯒꯤꯗꯤ ꯑꯩꯈꯣꯏꯒꯤ ꯃꯥꯏꯔꯦꯟꯗꯣ ꯊꯣꯡꯅ ꯊꯣꯡꯅ ꯉꯧꯔꯤꯉꯩꯗꯨꯗ ꯕꯣꯔꯥꯁꯨ ꯍꯧꯗꯣꯛꯑꯦ꯫ ꯑꯗꯨꯒ ꯑꯩꯈꯣꯏꯒꯤ ꯃꯔꯛ ꯃꯔꯛꯇꯁꯨ ꯀꯥꯗꯅꯕꯁꯨ ꯑꯣꯠꯄꯤꯁꯤꯀꯣ꯫ ꯑꯗꯨꯅ ꯃꯥꯏꯔꯦꯟꯗꯣ ꯉꯁꯥꯏꯒꯤ ꯉꯧꯔꯤꯉꯩꯗ ꯐꯖꯅ ꯂꯣꯏꯅ ꯃꯨꯜꯍꯟꯈ꯭ꯔꯗꯕꯅꯦ꯫ ꯃꯍꯤ ꯍꯥꯞꯄꯒ ꯀꯨꯏꯅ ꯊꯣꯡꯗ꯭ꯔꯁꯨ ꯌꯥꯔꯅꯤ꯫ ꯑꯗꯨ ꯕꯣꯔꯥ ꯍꯧꯕꯁꯨ ꯂꯣꯏꯁꯤꯜꯂꯛꯑꯦ꯫ ꯑꯗꯨ ꯉꯁꯥꯏꯒꯤꯗꯣ ꯑꯃꯨꯛ ꯌꯦꯡꯉꯁꯤꯀꯣ, ꯐꯖꯅ ꯃꯨꯜꯂꯝꯃꯅꯤ꯫ ꯑꯩꯈꯣꯏꯒꯤ ꯃꯤꯅꯤꯠ 15ꯃꯨꯛ ꯆꯥꯡꯗ ꯊꯣꯡꯉꯛꯑꯕꯅꯦ, ꯉꯧꯔꯛꯑꯕꯅꯦꯕ꯫ ꯑꯗꯣ ꯃꯁꯛꯁꯦ ꯑꯩꯈꯣꯏꯒꯤ ꯌꯥꯝ ꯐꯖꯅ ꯃꯨꯜꯂꯕꯅꯤꯀꯣ, ꯀꯥꯏꯗꯕꯒꯤ ꯋꯥꯅꯤ꯫ ꯑꯗꯣ ꯏꯁꯤꯡ ꯂꯨꯝꯕꯨ ꯁꯥꯕ ꯑꯁꯥꯕ ꯈꯤꯇꯪ ꯑꯃ ꯍꯩꯖꯤꯜꯂꯦ꯫ ꯑꯗꯨꯒ ꯃꯁꯤꯁꯨ ꯑꯃꯨꯛꯇꯪ ꯐꯖꯅ ꯑꯣꯠꯈꯥꯏꯔꯒ ꯃꯈꯨꯝ ꯈꯨꯝꯖꯤꯜꯂꯒ ꯁꯧꯍꯜꯂꯁꯤ꯫ ꯃꯈꯨꯝ ꯈꯨꯝꯖꯤꯜꯂꯒ ꯁꯧꯍꯜꯂꯤꯉꯩꯗ ꯐ꯭ꯔꯨꯠ ꯁꯂꯥꯗ ꯑꯃꯨꯛ ꯁꯦꯝꯖꯔꯛꯀꯦ꯫ ꯑꯗꯣ ꯐ꯭ꯔꯨꯠ ꯁꯂꯥꯗꯀꯤꯗꯤ ꯃꯃꯥꯡꯗꯁꯨ ꯑꯩꯅ ꯚꯤꯗꯤꯑꯣ ꯁꯦꯝꯖꯈ꯭ꯔꯕꯅꯤꯀꯣ, ꯉꯁꯤꯒꯤꯗꯤ ꯑꯩꯈꯣꯏꯒꯤ ꯐꯨꯜ ꯚꯤꯗꯤꯑꯣꯗꯤ ꯍꯥꯞꯆꯔꯛꯑꯔꯣꯏꯒꯦ꯫ ꯑꯗꯣ ꯃꯈꯨꯝ ꯈꯨꯝꯖꯤꯜꯂꯒ ꯍꯥꯏꯐꯦꯠ ꯕꯨꯗꯨꯡ ꯕꯨꯗꯨꯡ ꯁꯧꯍꯜꯂꯒ ꯍꯣꯔꯦꯟ ꯈꯥꯕꯩꯅ ꯑꯣꯠꯈꯥꯏꯕꯗꯅꯦ ꯑꯗꯨꯝ ꯑꯩꯈꯣꯏꯒꯤ ꯐꯣꯡ ꯐꯣꯡ ꯀꯥꯏꯔꯛꯑꯗꯕꯅꯦ, ꯐꯖꯅ ꯃꯨꯜꯂꯕꯅꯤꯅ꯫ ꯑꯗꯨꯒ ꯍꯩ ꯔꯥ ꯑꯔꯩꯕ ꯑꯗꯨꯝ ꯂꯥꯏꯒꯤ ꯀꯠꯄ ꯈꯣꯠꯄ, ꯂꯐꯣꯏ, ꯑꯗꯨꯗꯒꯤꯗꯤ ꯑꯋꯥꯊꯕꯤ, ꯑꯔꯩ ꯑꯔꯩꯕ ꯑꯗꯨꯝ ꯂꯣꯏ ꯁꯣꯏꯖꯜꯂꯦ꯫ ꯑꯗꯨꯗꯒꯤꯗꯤ ꯀꯩꯅꯣꯗ ꯃꯃꯥꯡꯗ ꯐꯨꯜ ꯚꯤꯗꯤꯑꯣ ꯄꯥꯝꯕꯤꯔꯒꯗꯤ ꯃꯃꯥꯡꯗ ꯌꯥꯎꯕꯅꯤꯀꯣ꯫ ꯑꯩꯈꯣꯏꯒꯤ ꯑꯃꯨꯜ ꯐ꯭ꯔꯦꯁ ꯀ꯭ꯔꯤꯝꯗꯣ ꯈꯔ ꯍꯥꯞꯄꯦ, ꯑꯗꯨꯗꯒꯤꯗꯤ ꯃꯤꯜꯛ ꯃꯦꯗꯇꯣ ꯑꯗꯨ ꯈꯤꯇꯪ ꯑꯃ ꯍꯥꯞꯄꯦ, ꯑꯗꯨꯒ ꯁꯨꯃꯥꯏꯅ ꯃꯤꯛꯁ ꯇꯧꯔ ꯂꯣꯏꯔꯦ꯫ ꯑꯗꯨꯒ ꯑꯩꯅ ꯁꯦꯝꯖꯕ ꯑꯩꯈꯣꯏꯒꯤ ꯇꯔꯕꯨꯖꯀꯤ ꯃꯀꯨꯅ ꯁꯦꯝꯕꯗꯣ, ꯇꯨꯇꯤ ꯐ꯭ꯔꯨꯇꯤꯗꯣ, ꯑꯗꯨ ꯈꯤꯇꯪ ꯁꯨꯃꯥꯏꯅ ꯆꯥꯏꯁꯜꯂꯒꯅꯦ, ꯐ꯭ꯔꯤꯖꯇ ꯉꯥꯛꯇꯪ ꯊꯝꯃꯨꯔꯒꯦ꯫ ꯑꯏꯪꯕ ꯆꯥꯕꯁꯨ ꯌꯥꯝ ꯍꯥꯎꯋꯤꯗꯅ ꯅꯨꯡꯁꯥ ꯁꯥꯕꯁꯤꯗ꯫ ꯑꯗꯣ ꯑꯏꯪꯕ ꯄꯥꯝꯗ꯭ꯔꯒꯗꯤ ꯑꯗꯨꯝ ꯁꯨꯃꯥꯏꯅ ꯑꯗꯨꯝ ꯃꯄꯥꯟꯗ ꯊꯝꯃꯒ ꯑꯗꯨꯝ ꯆꯥꯕꯤꯔꯣ, ꯑꯗꯨꯁꯨ ꯑꯗꯨꯝ ꯍꯥꯎꯕꯅꯤꯗ꯫ ꯑꯗꯣ ꯁꯧꯕ ꯌꯥꯕ ꯉꯥꯏꯍꯥꯛ ꯁꯧꯔꯦꯀꯣ, ꯉꯥꯏꯍꯥꯛꯇꯪ ꯃꯤꯅꯤꯠ 10ꯃꯨꯛ ꯁꯧꯔꯕꯅꯦ ꯁꯤꯁꯨ꯫ ꯑꯗꯨꯅ ꯈꯥꯕꯩꯅ ꯍꯥꯏꯐꯦꯠꯇꯪ ꯑꯣꯠꯂꯒ ꯈꯤꯇꯪ ꯅꯝꯒꯥꯏꯕꯣꯏ ꯀꯩꯕꯣꯏ ꯇꯧꯔꯒꯅꯦ ꯑꯗꯨꯝ ꯌꯥꯔꯦ꯫ ꯃꯍꯤꯁꯨ ꯐꯖꯅ ꯅꯪꯉꯦ, ꯆꯞ ꯆꯥꯔꯦꯀꯣ꯫ ꯃꯥꯏꯔꯦꯟ ꯊꯣꯡꯕꯁꯦ ꯑꯩꯗꯤ ꯃꯀꯨꯒ ꯌꯥꯎꯔꯒ ꯁꯪꯂꯤ ꯁꯪꯂꯤ ꯑꯩꯈꯣꯏꯒꯤ ꯄꯤꯁ ꯃꯇꯨꯝ ꯃꯇꯨꯝꯒ ꯌꯥꯎꯕꯁꯦ ꯌꯥꯝꯅꯁꯨ ꯍꯥꯎꯋꯦ, ꯑꯗꯨꯒ ꯌꯦꯡꯕꯗꯁꯨ ꯌꯥꯝ ꯐꯖꯩꯀꯣ꯫ ꯑꯗꯣ ꯑꯋꯥ ꯐꯗꯤꯒꯣꯝ ꯈꯔ ꯑꯃꯅꯦ, ꯃꯌꯥꯡꯇꯣꯟ ꯈꯔ ꯑꯃꯅꯦ, ꯐꯗꯤꯒꯣꯝ ꯈꯔ ꯑꯃꯅꯦ ꯆꯥꯏꯁꯜꯂꯒꯦ꯫ ꯑꯗꯨꯒ ꯑꯃꯨꯛꯇꯪ ꯑꯣꯠꯈꯥꯏꯒꯦꯀꯣ꯫ ꯑꯃꯨꯛꯇꯪ ꯐꯠ ꯂꯥꯎꯅ ꯑꯣꯠꯈꯥꯏꯔꯒ ꯃꯈꯨꯝ ꯈꯨꯝꯖꯤꯜꯂꯒ ꯒ꯭ꯌꯥꯁ ꯑꯣꯐ ꯇꯧꯔꯒ ꯊꯝꯃꯁꯦ꯫ ꯆꯥꯛ ꯈꯔ ꯈꯔ ꯊꯤꯔꯤꯉꯩꯗ ꯃꯥꯒꯤ ꯃꯅꯝ ꯅꯨꯡꯁꯤꯕꯁꯦ ꯑꯩꯈꯣꯏꯒꯤ ꯃꯅꯨꯡꯁꯤꯗ ꯄꯥꯏꯊꯣꯛꯈꯤꯗꯅꯕ ꯀꯨꯞꯁꯜꯂ ꯊꯝꯁꯦꯕ꯫ ꯑꯗꯨꯅ ꯍꯤꯟꯖꯥꯡꯁꯦ ꯍꯥꯞꯊꯔꯁꯤꯀꯣ꯫ ꯃꯅꯝꯁꯦ ꯈꯨꯅꯨꯡꯁꯤ ꯑꯃ, ꯉꯁꯥꯏꯒꯤ ꯃꯅꯝ ꯅꯨꯡꯁꯤꯕ ꯃꯌꯥꯝꯁꯦ ꯐꯥꯖꯤꯜꯂꯒ ꯊꯝꯃꯕꯅꯤꯅꯅꯦ, ꯃꯈꯨꯝꯁꯦ ꯍꯥꯡꯗꯣꯔꯛꯄꯗ ꯋꯥꯔꯧ ꯂꯥꯛꯆꯥꯅꯤ꯫ ꯑꯗꯣ ꯑꯩꯒꯤ ꯅꯨꯡꯁꯤꯔꯕ ꯚꯤꯌꯨꯋꯔꯁꯤꯡꯅ ꯑꯩꯒꯤ ꯚꯤꯗꯤꯑꯣꯁꯦ ꯈꯤꯇꯪ ꯀꯥꯟꯅꯕ, ꯅꯨꯡꯉꯥꯏꯕ ꯐꯥꯎꯕꯤꯔꯒꯗꯤ ꯂꯥꯏꯛ, ꯁꯕꯁꯀ꯭ꯔꯥꯏꯕ, ꯁꯤꯌꯥꯔ ꯇꯧꯕꯗꯣ ꯀꯥꯎꯕꯤꯒꯅꯨ ꯁꯨꯡꯁꯣꯏ ꯁꯣꯏꯗꯅ꯫ ꯑꯗꯨꯗꯒꯤꯗꯤ ꯑꯩꯒꯤ ꯆꯥꯛ ꯌꯦꯟꯁꯥꯡ ꯈꯨꯊꯣꯡꯁꯦ ꯄꯥꯝꯕꯤꯔꯒꯗꯤ ꯁꯨꯃꯥꯏꯅ ꯌꯥꯝꯅ ꯍꯥꯎꯅ, ꯂꯥꯏꯅ, ꯂꯨꯅ ꯅꯥꯟꯅ, ꯃꯍꯥꯎ ꯂꯩꯅ ꯊꯣꯡꯕꯤꯗꯨꯅ, ꯁꯦꯝꯕꯤꯗꯨꯅ ꯐꯦꯃꯤꯂꯤ ꯄꯨꯟꯅ ꯆꯥꯕꯤꯌꯨ, ꯑꯦꯟꯖꯣꯏ ꯇꯧꯕꯤꯌꯨ, ꯅꯨꯡꯉꯥꯏꯅ ꯂꯩꯕꯤꯌꯨ꯫ ꯑꯗꯨ ꯆꯥꯛꯂꯨꯛ ꯐꯖꯕ ꯑꯃ ꯁꯦꯝꯖꯔꯛꯑꯒꯦꯀꯣ꯫ ꯉꯁꯥꯏꯒꯤ ꯐ꯭ꯔꯤꯖꯇ ꯊꯝꯕ ꯐ꯭ꯔꯨꯠ ꯁꯂꯥꯗꯇꯨꯁꯨ ꯂꯧꯊꯣꯔꯛꯑꯦ꯫ ꯑꯗꯨꯒꯤ ꯕꯣꯔꯥ ꯈꯔ ꯑꯃ ꯍꯥꯞꯆꯔꯦ꯫ ꯕꯣꯔꯥꯁꯤꯁꯨ ꯏꯆꯥꯅꯨꯄꯥꯒꯤ, ꯏꯆꯥꯅꯨꯄꯤꯒꯤ ꯇꯣꯉꯥꯟ ꯇꯣꯉꯥꯟ ꯍꯧꯗ ꯌꯥꯄꯣꯠꯇꯦ꯫ ꯃꯣꯏꯒꯤꯗꯤ ꯕꯣꯔꯥ ꯍꯧꯔꯗꯤ ꯑꯂꯨ ꯕꯣꯔꯥ ꯌꯥꯎꯗꯕ ꯁꯨꯛꯌꯥ ꯌꯥꯗꯦꯀꯣ꯫ ꯑꯗꯣ ꯃꯦꯡꯒꯣ ꯄꯤꯀꯜꯁꯦ ꯃꯃꯥꯡꯗ ꯑꯩꯅ ꯁꯦꯝꯖꯈꯤꯕ ꯚꯤꯗꯤꯑꯣ ꯍꯥꯞꯆꯈꯤꯕꯗꯣ, ꯑꯗꯣ ꯖꯥꯔ ꯑꯅꯤ ꯁꯦꯝꯕꯅꯦ, ꯑꯃ ꯂꯣꯏꯈ꯭ꯔꯦ꯫ ꯀꯨꯏꯔ ꯀꯨꯏꯔꯒ ꯍꯦꯟꯅ ꯃꯍꯥꯎ ꯂꯩꯔꯛꯆꯥꯠꯅꯤ, ꯐꯖꯅ ꯁꯣꯐ ꯑꯣꯏꯈꯠꯂꯛꯑꯒꯀꯣ꯫ ꯑꯗꯣ ꯁꯨꯃꯥꯏꯅ ꯑꯩꯈꯣꯏꯒꯤ ꯄꯤꯀꯜꯁꯦ ꯊꯥꯎ ꯉꯧꯕ ꯍꯤꯟꯖꯥꯡꯒ ꯆꯥꯕꯁꯦ ꯌꯥꯝ ꯆꯥꯟꯅꯩꯌꯦꯕ, ꯀꯥꯡꯁꯣꯏꯒꯨꯝꯕꯒ ꯆꯥꯕꯗꯤ ꯆꯥꯟꯅꯗꯦꯀꯣ꯫ ꯑꯗꯣ ꯃꯌꯥꯝ, ꯉꯁꯤ ꯑꯩꯒꯤ ꯃꯦꯔꯥꯃꯦꯁꯀꯤ ꯆꯥꯛꯂꯨꯛꯁꯦ ꯍꯥꯎꯗꯧꯕ ꯃꯥꯜꯂꯤ ꯃꯥꯟꯗꯦ ꯍꯥꯏꯕꯗꯨ ꯀꯃꯦꯟ ꯑꯃꯃꯝꯇꯪ ꯊꯝꯕꯤꯔꯝꯃꯣ꯫ ꯉꯥ ꯌꯥꯎꯕ ꯅꯨꯃꯤꯠꯇꯒꯤ ꯉꯁꯤꯅꯕꯨ ꯍꯦꯟꯅ ꯍꯥꯎꯈ꯭ꯔꯦ꯫ ꯑꯗꯣ ꯉꯁꯤꯒꯤꯗꯤ ꯂꯣꯏꯁꯤꯟꯖꯔꯒꯦ꯫ ꯕꯥꯏ ꯕꯥꯏ꯫